ꯑꯣꯖꯥ ꯆꯤꯡꯂꯦꯟ꯫ ꯍꯦ, ꯀꯔꯤꯅꯣꯅꯦ? ꯅꯄꯥꯅꯤ ꯅꯄꯨꯅꯤ ꯈꯪꯗꯕꯤ ꯅꯪꯅ ꯑꯍꯜ ꯂꯃꯟꯗ ꯕꯦꯕꯥꯔ ꯀꯥꯏꯕꯗꯨꯕꯣ ꯅꯪꯕꯨ ꯇꯥꯛꯄꯤ ꯇꯝꯕꯤꯔꯛꯇꯕ꯭ꯔꯣꯅꯦ? ꯃꯁꯛ ꯑꯁꯤꯒ ꯍꯤꯒ ꯇꯣꯡꯕ ꯋꯥꯍꯩ ꯑꯃꯁꯨ ꯌꯥꯎꯔꯤꯅꯦ꯫ ꯏꯕꯨꯡꯉꯣ, ꯅꯪ ꯅꯅꯥꯇꯣꯟ ꯊꯥꯗꯣꯔꯛꯇꯅ ꯅꯪ ꯁꯣꯏꯗꯅ ꯀ꯭ꯋꯥ ꯃꯍꯤ ꯑꯣꯅꯤꯀꯣ꯫ ꯃꯈꯥꯏ ꯁꯥꯕ ꯔꯇꯟ꯫ ꯍꯜꯂꯣ꯫ ꯑꯩ ꯍꯨꯏꯗ꯭ꯔꯣꯝ ꯃꯈꯥꯏ꯫ ꯃꯌꯥꯝ ꯄꯨꯝꯅꯃꯛꯅ ꯊꯣꯏꯗꯣꯛꯅ ꯈꯪꯅꯔꯤꯕ ꯍꯨꯏꯗ꯭ꯔꯣꯝ ꯃꯈꯥꯏꯗꯣ ꯑꯇꯩ ꯀꯅꯥꯁꯨ ꯅꯠꯇꯦ, ꯑꯩꯅꯤꯀꯣ꯫ ꯑꯩ ꯃꯤꯡ ꯍꯧꯖꯤꯛ ꯑꯣꯟꯊꯣꯛꯆꯔꯦ, ꯍꯨꯏꯗ꯭ꯔꯣꯝ ꯃꯈꯥꯏ ꯊꯣꯛꯆꯔꯦ, ꯑꯦꯂꯥꯁ ꯖꯦꯝꯁ ꯕꯣꯟ꯫ ꯀꯩꯔꯥꯎ ꯔꯥꯖꯦꯟ꯫ ꯀꯩꯅꯣꯅꯤ, ꯁꯣꯝꯗꯧꯅꯤ ꯁꯥꯅꯤꯌꯥ꯫ ꯀꯔꯤꯒꯨꯝꯕ ꯃꯇꯝꯗ ꯑꯩꯅ ꯅꯪꯕꯨ ꯄꯥꯝꯃꯤ, ꯅꯨꯡꯁꯤ ꯍꯥꯏꯅ ꯑꯩꯅ ꯈꯨꯗꯥꯡꯗ ꯆꯥꯞꯄ ꯄꯥꯏꯔꯒ ꯆꯤꯡꯕ ꯃꯇꯝꯗ ꯀꯅꯥꯅ ꯀꯔꯤ ꯍꯥꯏꯗꯣꯏꯕ? ꯍꯥꯏꯌꯨꯅꯦ, ꯀꯅꯥꯅ ꯀꯔꯤ ꯍꯥꯏꯗꯣꯏꯅꯣꯅꯦ, ꯁꯥꯅꯤꯌꯥ? ꯅꯪ ꯃꯁꯛ ꯈꯪꯗꯕ꯫ ꯅꯣꯏ ꯑꯣꯖꯥ ꯂꯩꯀꯣ? ꯅꯣꯏ ꯑꯣꯖꯥ ꯂꯥꯛꯑꯕꯅꯤꯅ ꯅꯣꯏ ꯀꯩꯝꯇ ꯋꯥꯔꯨꯅꯨ, ꯈꯪꯉꯦꯗꯅ? ꯅꯣꯏ ꯀꯩꯝꯇ ꯋꯥꯔꯨꯅꯨ꯫ ꯅꯣꯏꯅ ꯏꯁꯤꯡ ꯆꯥꯎꯋꯦ ꯍꯥꯏꯁꯦ, ꯏꯁꯤꯡ ꯆꯥꯎꯕ ꯑꯩꯍꯥꯛ ꯂꯥꯛꯑꯕꯅꯤꯅꯅꯦ, ꯏꯁꯤꯡ ꯆꯥꯎꯕ ꯐꯒꯗꯕꯅꯤꯀꯣ꯫ ꯑꯩꯅ ꯑꯦꯛꯇꯔ ꯁꯦꯂꯦꯕ꯭ꯔꯤꯇꯤꯁ ꯑꯃꯃꯝꯒꯤ ꯃꯃꯤꯡ ꯍꯦꯛ ꯍꯥꯏꯔꯛꯄꯒ, ꯍꯥꯏꯔꯛꯂꯤꯕ, ꯑꯩꯅ ꯃꯤꯡ ꯄꯟꯖꯔꯛꯂꯤꯕ ꯑꯦꯛꯇꯔ ꯑꯗꯨꯒꯤ ꯗꯥꯏꯂꯣꯛ ꯃꯇꯦꯛ ꯑꯃꯃꯝꯗꯪ ꯑꯣꯖꯥꯅ ꯑꯩꯈꯣꯏ ꯃꯌꯥꯝꯗ ꯇꯥꯍꯟꯕꯤꯔꯝꯕ, ꯃꯗꯨꯃꯛꯅꯤ ꯑꯩꯈꯣꯏꯅ ꯄꯥꯝꯖꯔꯤꯕ꯫ ꯌꯥꯏ꯫ ꯃꯌꯥꯝ ꯑꯃꯗꯤ ꯅꯨꯡꯁꯤꯕꯤꯗꯅ, ꯁꯥꯔ ꯍꯣꯏꯅꯁꯨ ꯅꯨꯡꯁꯤꯕꯤꯗꯅ, ꯁꯥꯕꯤꯌꯨꯅ ꯀꯟꯅ ꯇꯥꯛꯄꯤ꯫ ꯑꯗꯨꯕꯨ ꯑꯩꯁꯨ ꯑꯩꯒꯤ ꯄ꯭ꯔꯣꯐꯦꯁꯟ ꯑꯃ ꯑꯣꯏꯔꯨꯕꯅꯤꯅ, ꯃꯤꯃꯤꯀ꯭ꯔꯤ ꯑꯥꯔꯇꯤꯁ ꯑꯃ ꯑꯣꯏꯖꯔꯨꯕꯅꯤꯅ ꯁꯥꯗꯕꯗꯤ ꯌꯥꯗ꯭ꯔꯦ꯫ ꯑꯗꯨꯕꯨ ꯀꯨꯏꯅ ꯊꯥꯗꯣꯛꯈꯤꯕ ꯁꯥꯔꯗ ꯁꯦꯡꯗꯣꯛꯆꯔꯤꯁꯤꯅꯤ꯫ ꯃꯔꯝꯗꯤ ꯀꯩꯅꯣꯗ, ꯀꯣꯔꯣꯅꯥꯗ ꯆꯍꯤ ꯀꯌꯥ ꯑꯃ ꯁꯥꯔꯨꯗ꯭ꯔꯦ꯫ ꯍꯧꯖꯤꯛ ꯑꯃꯨꯛ ꯂꯥꯛꯏꯁꯤꯅꯤ꯫ ꯁꯤꯗ ꯑꯃꯨꯛꯁꯨ ꯁꯥꯗꯕꯁꯤ ꯆꯍꯤ ꯑꯃꯃꯨꯛ ꯍꯦꯟꯖꯜꯂꯛꯑꯕꯅꯤ꯫ ꯑꯗꯨꯗꯨꯅ ꯀꯥꯎꯕꯁꯨ ꯌꯥꯎꯔꯛꯄ, ꯀꯥꯎꯗꯕꯁꯨ ꯌꯥꯎꯔꯛꯄ꯫ ꯑꯗꯨ ꯃꯥꯜꯂꯦꯅ ꯑꯗꯨꯝ ꯇꯥꯕꯤꯔꯅꯤ ꯉꯁꯤꯒꯤꯗꯤ꯫ ꯃꯥꯅꯦ, ꯁꯤꯖꯤꯟꯅꯗꯕ ꯊꯥꯡ ꯀꯨꯏꯅ ꯂꯩꯔꯝꯕꯒꯨꯝ ꯑꯣꯏꯔꯦ꯫ ꯍꯣꯏ꯫ ꯊꯥꯡꯖ ꯊꯥꯡ ꯑꯣꯏꯔꯝꯕꯗꯣ ꯉꯁꯤ ꯃꯊꯧ ꯊꯦꯡꯅꯕ ꯍꯣꯠꯅꯕꯅꯤ꯫ ꯃꯥꯅꯦ꯫ ꯑꯗꯣ ꯑꯁꯣꯏ ꯑꯉꯥꯝ ꯈꯤꯕꯤ ꯌꯦꯡꯕꯤꯔꯤꯕ ꯃꯤꯌꯥꯝꯅ ꯉꯥꯛꯄꯤꯒꯅꯤ꯫ ꯍꯣꯏ꯫ ꯉꯁꯤ ꯃꯌꯥꯝ ꯄꯨꯝꯅꯃꯛꯄꯨ ꯕꯣꯅꯦꯁꯣꯔꯅ ꯈꯨꯔꯨꯝꯖꯩ꯫ ꯀꯨꯏꯔꯦ ꯀꯩꯅꯣ ꯃꯌꯥꯝ ꯑꯩꯈꯣꯏ ꯊꯦꯡꯅꯈꯤꯗꯕ꯫ ꯇꯥꯃꯣ, ꯂꯥꯎꯅꯦ, ꯆꯥ ꯒꯤꯂꯥꯁ ꯑꯃ ꯊꯛꯃꯤꯟꯅꯁꯤꯅꯦ꯫ ꯇꯥꯃꯣꯒ ꯄꯨꯟꯗꯕꯁꯤ ꯌꯥꯝ ꯀꯨꯏꯔꯦꯕ ꯍꯥꯏꯇꯥꯔꯦ꯫ ꯑꯗꯨꯅ ꯇꯥꯃꯣ, ꯀꯔꯤ ꯂꯝꯗꯅꯣ ꯄꯨꯟꯗꯣꯏꯁꯤꯕꯣ? ꯍꯥ? ꯑꯝꯇ ꯍꯥꯏꯕꯤꯌꯨ ꯇꯥꯃꯣ꯫ ꯒꯣꯀꯨꯜ꯫ ꯁꯅꯥꯊꯣꯏ, ꯅꯪꯕꯨ ꯀꯩꯅꯣ, ꯅꯃꯥꯅ ꯂꯨꯅ ꯇꯧꯕꯤ ꯍꯥꯏꯗꯨꯅ ꯅꯃꯥꯕꯨ ꯊꯥꯗꯣꯛꯇꯨꯅ ꯆꯠꯂꯕꯅꯦ꯫ ꯁꯅꯥꯊꯣꯏ꯫ ꯍꯧꯒꯠꯂꯣ꯫ ꯏꯆꯥ ꯊꯣꯏꯕꯤ, ꯌꯦꯡꯉꯣ꯫ ꯅꯪꯒꯤ ꯅꯅꯥꯎꯅ ꯁꯤꯗꯨꯅ ꯇꯥꯔꯕꯁꯤ ꯌꯦꯡꯉꯣ꯫ ꯍꯧꯒꯠꯂꯣ, ꯌꯥꯗ꯭ꯔꯦ, ꯍꯧꯗꯣꯛꯂꯣ꯫ ꯑꯣꯖꯥ ꯆꯤꯡꯂꯦꯟ꯫ ꯍꯦ, ꯀꯔꯤꯅꯣꯅꯦ? ꯅꯄꯥꯅꯤ ꯅꯄꯨꯅꯤ ꯈꯪꯗꯕꯤ ꯅꯪꯅ ꯑꯍꯜ ꯂꯃꯟꯗ ꯕꯦꯕꯥꯔ ꯀꯥꯏꯗꯨꯕꯨ ꯅꯪꯕꯨ ꯇꯥꯛꯄꯤ ꯇꯝꯕꯤꯔꯛꯇꯕ꯭ꯔꯣꯅꯦ? ꯃꯁꯛ ꯑꯁꯤꯒ ꯍꯤꯒ ꯇꯣꯡꯕ ꯋꯥꯈꯜ ꯑꯃꯁꯨ ꯌꯥꯎꯔꯤꯅꯦ꯫ ꯏꯕꯨꯡꯉꯣ, ꯅꯪ ꯅꯅꯥꯇꯣꯝ ꯊꯥꯒꯠꯂꯛꯇꯅ ꯅꯪ ꯁꯣꯏꯗꯅ ꯀ꯭ꯋꯥ ꯃꯍꯤ ꯑꯣꯅꯤꯀꯣ꯫ ꯃꯈꯥꯏ ꯁꯥꯕ ꯔꯇꯟ꯫ ꯍꯜꯂꯣ꯫ ꯑꯩ ꯍꯨꯏꯗ꯭ꯔꯣꯝ ꯃꯈꯥꯏ꯫ ꯃꯌꯥꯝ ꯄꯨꯝꯅꯃꯛꯅ ꯍꯨꯏꯗ꯭ꯔꯣꯝ ꯇꯧꯔ ꯈꯪꯅꯔꯤꯕ ꯍꯨꯏꯗ꯭ꯔꯣꯝ ꯃꯈꯥꯏꯗꯣ ꯑꯇꯩ ꯀꯅꯥꯁꯨ ꯅꯠꯇꯦ, ꯑꯩꯅꯤꯀꯣ꯫ ꯑꯩ ꯃꯤꯡ ꯍꯧꯖꯤꯛ ꯑꯣꯟꯊꯣꯛꯆꯔꯦ꯫ ꯍꯨꯏꯗ꯭ꯔꯣꯝ ꯃꯈꯥꯏ ꯊꯣꯛꯆꯔꯦ꯫ ꯑꯦꯂꯥꯁ ꯖꯦꯝꯁ ꯕꯣꯟ꯫ ꯀꯩꯅꯣ ꯔꯥꯖꯦꯟ? ꯀꯩꯅꯣꯅꯤ, ꯁꯣꯝꯗꯧꯅꯤ ꯁꯥꯗꯤꯌꯥ꯫ ꯀꯔꯤꯒꯨꯝꯕ ꯃꯇꯝꯗ ꯑꯩꯅ ꯅꯪꯕꯨ ꯄꯥꯝꯃꯤ, ꯅꯨꯡꯁꯤ ꯍꯥꯏꯅ ꯑꯩꯅ ꯈꯨꯗꯥꯡꯗ ꯇꯥꯞꯅ ꯄꯥꯏꯔ ꯆꯤꯡꯕ ꯃꯇꯝꯗ ꯀꯅꯥꯅ ꯀꯔꯤ ꯍꯥꯏꯗꯣꯏꯕ? ꯍꯥꯏꯌꯨꯅꯦ, ꯀꯅꯥꯅ ꯀꯔꯤ ꯍꯥꯏꯗꯣꯏꯅꯣꯅꯦ? ꯁꯥꯗꯤꯌꯥ! ꯃꯁꯛ ꯈꯪꯗꯕ꯫ ꯅꯣꯏ ꯑꯣꯖꯥ ꯂꯩꯀꯣ? ꯅꯣꯏ ꯑꯣꯖꯥ ꯂꯥꯛꯑꯕꯅꯤꯅ ꯅꯣꯏ ꯀꯩꯝꯇ ꯋꯥꯔꯨꯅꯨ, ꯈꯪꯉꯦꯗꯅ? ꯅꯣꯏ ꯀꯩꯝꯇ ꯋꯥꯔꯨꯅꯨ꯫ ꯅꯣꯏꯅ ꯏꯁꯤꯡ ꯆꯥꯎꯋꯦ ꯍꯥꯏꯁꯦ, ꯏꯁꯤꯡ ꯆꯥꯎꯕ ꯑꯩꯍꯥꯛ ꯂꯥꯛꯑꯕꯅꯤꯅꯅꯦ, ꯏꯁꯤꯡ ꯆꯥꯎꯕ ꯐꯒꯗꯕꯅꯤꯀꯣ꯫ ꯑꯗꯨꯗꯨꯅꯅꯦ, ꯍꯧꯖꯤꯛ ꯍꯧꯖꯤꯛ ꯆꯥꯎꯔꯤꯕ, ꯋꯥꯡꯖꯤꯡꯗ ꯆꯥꯎꯔꯤꯕ, ꯑꯗꯒꯤ ꯆꯦꯛꯆꯟꯗ ꯆꯥꯎꯔꯤꯕ ꯏꯁꯤꯡꯁꯤꯡꯁꯦ ꯀꯩꯝꯇ ꯈꯜꯂꯨꯅꯨ꯫ ꯑꯩꯅꯅꯦ, ꯆꯤꯡꯊꯛ ꯑꯃ ꯀꯥꯔꯦꯗꯅ, ꯆꯤꯡꯊꯛ ꯑꯃꯗ JCB ꯃꯉꯥ ꯇꯔꯨꯛ ꯊꯥꯗꯔꯅꯤ꯫ ꯑꯗꯨꯗꯨꯒ ꯆꯤꯡꯁꯦ ꯐꯥꯎꯕ ꯌꯥꯅꯅꯕ ꯑꯩꯈꯣꯏꯒꯤ ꯂꯝꯕꯦꯜ ꯑꯃ ꯁꯦꯝꯃꯅꯦꯕ, ꯇꯨꯔꯦꯜ ꯑꯃ꯫ ꯍꯥꯏꯕꯗꯤ ꯀꯩꯅꯣꯗ, ꯅꯣꯡꯆꯨꯞꯂꯣꯝꯗ ꯆꯦꯜꯍꯜꯂꯔꯣꯏ ꯏꯁꯤꯡꯁꯦ, ꯅꯣꯡꯄꯣꯛꯂꯣꯝꯗ ꯑꯣꯏꯅ ꯇꯥꯍꯜꯂꯒꯦꯀꯣ꯫ ꯌꯥꯔꯦꯀꯣ? ꯁꯥꯔ! ꯑꯣ, ꯌꯦꯁ, ꯁꯥꯔ, ꯇꯥꯃꯣ, ꯁꯤ ꯑꯩ ꯍꯥꯟꯅ ꯎꯅꯈ꯭ꯔꯦꯀꯣ, ꯇꯥꯃꯣ꯫ ꯑꯩꯁꯤ ꯃꯌꯥꯝꯅ ꯂꯩꯅꯥ ꯑꯃꯁꯨ ꯍꯥꯏꯕꯗꯨ, ꯇꯥꯃꯣ, ꯑꯩ ꯍꯥꯏꯕꯅꯦ꯫ ꯑꯣ, ꯌꯦꯁ, ꯁꯥꯔ꯫ ꯇꯥꯃꯣ, ꯑꯗꯨꯗꯤ ꯌꯥꯝ ꯅꯨꯡꯉꯥꯏꯖꯩ, ꯇꯥꯃꯣ꯫ ꯑꯩꯁꯦ ꯍꯧꯖꯤꯛꯁꯤ ꯂꯤꯂꯥ ꯄꯥꯜꯂꯒ ꯆꯠꯇ꯭ꯔꯦ꯫ ꯃꯔꯝꯗꯤ ꯀꯩꯅꯣꯗ, ꯂꯥꯟ ꯃꯔꯛꯁꯤꯗ ꯑꯁ ꯀꯣꯛꯁꯤ ꯉꯥꯎꯗꯅ ꯍꯧꯖꯤꯛꯁꯤ ꯏꯁꯩ ꯑꯃ ꯁꯛꯀꯦꯅ ꯂꯥꯛꯄꯅꯤ, ꯇꯥꯃꯣ꯫ Thank you, thank you, ꯇꯥꯃꯣ꯫ ꯕ꯭ꯔꯖꯃꯣꯍꯟ꯫ ꯃꯥꯃꯒꯤ ꯃꯥꯒꯤ ꯀ꯭ꯔꯣꯔꯄꯇꯤ ꯆꯠꯆꯐꯝ ꯌꯦꯡꯉꯨ꯫ ꯅꯪꯕꯨ ꯌꯥꯏꯃꯒ ꯚꯤꯝ ꯁꯦꯅꯁꯤꯕꯨ ꯌꯩꯕꯨ ꯌꯩꯅꯤꯡꯕꯅꯤꯅꯦ, ꯀ꯭ꯔꯣꯔꯄꯇꯤ꯫ ꯀꯩꯗꯧꯕ ꯌꯥꯔꯣꯏꯗꯣꯏꯅꯣ? ꯃꯍꯥꯛꯅ ꯃꯐꯤ ꯁꯦꯝꯃꯤꯉꯩ ꯃꯇꯝ ꯑꯗꯨꯗ ꯃꯥꯃꯅ ꯏꯪꯒꯤꯠ ꯊꯛ ꯇꯧꯔꯛꯀꯅꯤ꯫ ꯅꯪꯅ ꯊꯛ ꯂꯥꯎꯅ ꯏꯟꯊꯨꯔꯒ ꯌꯩꯒꯗꯕꯅꯤꯅꯦ ꯅꯪꯕꯣ꯫ ꯕꯥꯄꯜ ꯍꯣꯏꯈꯛ꯫ ꯏꯃꯥ, ꯑꯩꯁꯦ ꯑꯄꯣꯛꯄ ꯅꯆꯥꯔꯥ ꯅꯠꯇ꯭ꯔꯒꯅ ꯀꯅꯥꯅ ꯄꯣꯛꯄꯅꯣ ꯍꯥꯏꯕꯗꯣ ꯑꯁꯦꯡꯕ ꯑꯃꯇ ꯇꯥꯛꯄꯤꯔꯝꯃꯨ ꯏꯃꯥ꯫ ꯅꯣꯡꯗꯣꯜ ꯊꯛꯇ ꯊꯣꯛꯂꯤꯕ ꯊꯥꯁꯤꯒꯨꯝ ꯏꯃꯥꯒ ꯕꯕꯥꯒꯗꯤ ꯑꯩꯒꯤ ꯍꯦꯛ ꯄꯣꯛꯄ ꯕꯕꯥꯅꯤ ꯈꯟꯖꯔꯒ ꯑꯩꯁꯦ ꯑꯄꯣꯛꯄ ꯑꯣꯏꯔꯝꯗ꯭ꯔꯕ? ꯑꯩ ꯆꯠꯂꯒꯦ ꯕꯕꯥ, ꯉꯁꯤꯗꯤ ꯅꯆꯥꯕꯨ ꯆꯠꯄ ꯌꯥꯕ ꯂꯝꯕꯤꯗꯨꯗ ꯊꯥꯗꯣꯛꯄꯤꯔꯣ, ꯑꯄꯟꯕ ꯄꯤꯕꯤꯔꯅꯨꯅꯦ ꯕꯕꯥ꯫ ꯀꯥꯏꯀꯨ꯫ ꯍꯣꯏ, ꯅꯪꯕꯨ ꯅꯨꯡꯁꯤꯕ, ꯅꯪꯕꯨ ꯑꯄꯥꯝꯕ ꯍꯥꯏꯁꯦ ꯑꯩꯗꯤ, ꯑꯩ ꯊꯋꯥꯏ ꯇꯤꯜꯂꯦꯕ꯫ ꯑꯗꯨꯒ ꯅꯪꯅ ꯀꯩꯒꯤꯅꯣ? ꯀꯩꯒꯤꯅꯣ? ꯅꯪꯅ ꯑꯩ ꯎꯕ ꯈꯨꯗꯤꯡꯒꯤ ꯂꯩꯈꯣꯝ ꯆꯦꯜꯂꯤꯁꯤ ꯀꯩꯅꯣ? ꯑꯗꯨꯃꯥꯏꯅ ꯇꯧꯗꯣꯏꯗꯤꯅꯦ, ꯑꯩ ꯅꯥꯛꯇ ꯆꯦꯟꯈꯣ꯫ ꯆꯦꯟꯈ꯭ꯔꯣ! ꯌꯥꯔꯦ! ꯑꯗꯨꯃꯥꯏꯅ ꯑꯩꯒꯤ ꯋꯥꯈꯜꯗ ꯈꯜꯂꯨꯔꯗꯤ ꯑꯩꯕꯨ ꯅꯨꯡꯁꯤꯈꯤꯕ ꯍꯥꯏꯕꯗꯣ ꯍꯥꯏꯌꯣ! ꯑꯩ ꯀꯧꯔꯤꯒꯦ꯫ ꯊꯧꯕꯥꯜ ꯇꯣꯝꯕ꯫ ꯀꯨꯏꯅ ꯁꯤꯖꯤꯟꯅꯗꯕꯅꯤꯅ ꯁꯠ ꯁꯠ ꯍꯥꯏꯖꯟꯕꯤꯔꯣ, ꯁꯥꯔꯀꯣ꯫ ꯑꯩꯈꯣꯏꯒꯤ ꯂꯦꯞꯍꯟꯗꯕꯤꯗꯅ ꯑꯩꯈꯣꯏꯅ ꯗꯥꯏꯂꯣꯛ ꯃꯅꯨꯡꯁꯤꯗ ꯁꯠ ꯁꯠ ꯍꯥꯏꯖꯟꯕꯤꯔꯣ꯫ ꯑꯗꯨꯒ ꯑꯩ ꯁꯠ ꯁꯠ ꯇꯧꯖꯒꯦ꯫ ꯏꯕꯨꯡꯉꯣ, ꯅꯣꯏ ꯕꯕꯥ ꯂꯥꯛꯑꯦ꯫ ꯂꯥꯛꯑꯣ, ꯂꯥꯛꯑꯣ꯫ ꯏꯃꯥ ꯂꯥꯛꯑꯦ꯫ ꯂꯥꯏ ꯍꯔꯥꯎꯕ ꯆꯠꯂꯨꯕꯒꯤ ꯋꯥꯔꯦꯅꯦ, ꯏꯕꯨꯡꯉꯣ꯫ ꯂꯥꯛꯑꯣ, ꯂꯥꯛꯑꯣ, ꯂꯥꯛꯑꯣ꯫ ꯀꯛꯆꯤꯡ ꯀꯣꯃꯣꯜ꯫ ꯀꯔꯤ? ꯃꯣꯔꯥꯕ! ꯃꯣꯔꯥꯕ! ꯂꯥꯛꯑꯣ, ꯂꯥꯛꯑꯣ, ꯂꯥꯛꯑꯣ꯫ ꯅꯪꯅꯅꯦ ꯍꯧꯖꯤꯛ ꯍꯧꯖꯤꯛ ꯄꯣꯂꯤꯁꯅꯦ꯫ ꯅꯃꯥꯒ ꯅꯪꯒ ꯂꯩꯃꯤꯟꯅꯕ ꯌꯥꯔꯣꯏ꯫ ꯃꯣꯔꯥꯕ, ꯌꯥꯔꯣꯏ, ꯌꯥꯔꯣꯏ꯫ ꯅꯪꯅꯅꯦ ꯊꯦꯡꯅ ꯅꯪꯒꯤꯗꯃꯛꯇ ꯁꯦꯟ ꯇꯥꯜꯂꯤꯁꯦ ꯀꯅꯥꯒꯤꯅꯣ? ꯏꯁꯥꯒꯤꯗꯃꯛꯇꯅꯤ꯫ ꯂꯥꯛꯑꯣ, come on, come on, come on, come on. ꯏꯅꯥꯛ ꯈꯨꯟꯕ꯫ ꯏꯄꯥ ꯏꯊꯦꯝ, ꯌꯦꯡꯉꯨ꯫ ꯏꯄꯥ ꯅꯪꯕꯨ ꯅꯣꯡꯗꯣꯜ ꯊꯛꯇ ꯊꯣꯛꯂꯤꯕ ꯊꯥꯖꯕꯨ ꯏꯄꯥ ꯅꯪꯕꯨ ꯅꯨꯡꯁꯤꯕ ꯑꯩꯈꯣꯏ ꯅꯨꯄꯥ ꯃꯆꯥ꯫ ꯀꯔꯤ ꯃꯔꯝꯒꯤꯗꯃꯛꯇ ꯏꯆꯥꯅ ꯅꯤꯡꯕ ꯀꯥꯏꯒꯅꯤ? ꯏꯙꯧ ꯂꯩꯔꯤꯉꯩꯗ ꯀꯔꯤꯁꯨ ꯀꯥꯏꯒꯅꯨ꯫ ꯏꯙꯧ ꯂꯩꯔꯤꯀꯣ ꯅꯨꯄꯥ ꯃꯆꯥ, ꯏꯙꯧ ꯂꯩ꯫ ꯃꯦꯙꯥꯖꯤ꯫ ꯏꯅꯥꯎ, ꯐꯔꯕꯁꯨ ꯐꯠꯇ꯭ꯔꯕꯁꯨ, ꯅꯌꯥꯝꯕ ꯍꯣꯏ, ꯔꯦꯗꯤꯑꯣ ꯍꯦꯔꯣꯅꯤ꯫ ꯑꯗ ꯍꯧꯖꯤꯛꯀꯥꯟꯒꯤ ꯈꯜꯂꯤꯕ ꯅꯍꯥꯁꯤꯡꯁꯤꯅꯕ ꯑꯩꯁꯤ ꯀꯅꯥꯅꯣ ꯀꯔꯤꯅꯣ ꯃꯁꯛ ꯈꯪꯕꯤꯗꯕꯁꯤꯗ ꯈꯖꯤꯛꯇꯪ ꯅꯨꯡꯉꯥꯏꯇꯕꯒꯤ ꯋꯥꯅꯤꯗ꯫ ꯑꯗ ꯂꯪꯊꯕꯥꯜ ꯕꯣꯏ꯫ ꯏꯆꯦ ꯏꯕꯨꯡꯉꯣ, ꯂꯥꯛꯑꯣ, ꯂꯥꯛꯑꯣ꯫ ꯏꯆꯦꯒꯤ ꯅꯥꯛꯇ ꯂꯥꯛꯑꯣ꯫ ꯉꯁꯤ ꯏꯆꯦꯒꯤ ꯃꯥꯏꯗ ꯊꯨꯡꯉꯤꯕ ꯎꯔꯤꯡ ꯑꯁꯦ ꯏꯄꯥꯒꯤ ꯈꯨꯠ ꯇꯅꯧ ꯇꯅꯧ ꯂꯧꯗꯅ ꯄꯦꯟ ꯂꯧꯔꯒ ꯃꯦꯠꯈꯥꯏꯌꯨ꯫ ꯏꯆꯦꯗꯤꯅꯦ ꯑꯩ ꯋꯥ ꯍꯥꯏꯔꯣꯏ꯫ ꯕꯤꯁ꯭ꯋꯥꯃꯤꯇ꯭ꯔ꯫ ꯃꯥꯃ꯫ ꯃꯥꯃ, ꯅꯃꯥ ꯈꯨꯠꯇꯒꯤ ꯇꯦꯟꯁꯤꯠꯅ ꯈ꯭ꯋꯥꯏꯗꯒꯤ ꯅꯪ ꯄꯥꯝꯖꯗꯕ, ꯈ꯭ꯋꯥꯏꯗꯒꯤ ꯇꯥꯊꯤꯕ ꯍꯥꯏꯔꯒꯗꯤ ꯃꯥꯃ, ꯑꯇꯩ ꯀꯅꯥꯁꯨ ꯅꯠꯇꯦꯅꯦ ꯃꯥꯃ꯫ ꯌꯥꯏꯃꯒ ꯚꯤꯝ, ꯚꯤꯝ, ꯚꯤꯝ ꯃꯍꯥꯛꯇꯨꯕꯨꯅꯤꯅꯦ ꯃꯥꯃ꯫ ꯍꯦꯔꯥꯃꯣꯇꯤ꯫ ꯅꯪꯁꯦ ꯈ꯭ꯋꯥꯏꯗꯒꯤ ꯂꯨꯕ, ꯅꯕꯨꯛ ꯌꯥꯝꯅ ꯂꯨꯕ ꯅꯨꯄꯥꯅꯦ꯫ ꯑꯇꯥ, ꯑꯩꯁꯦ ꯀꯤꯅꯦ ꯅꯤꯡꯕ ꯐꯦꯜ ꯑꯣꯏꯔꯕꯤ ꯅꯨꯄꯤꯅꯦ꯫ ꯍꯤꯠꯂꯔ ꯁꯥꯕ ꯇꯣꯝꯕ꯫ ꯀꯔꯤꯕ? ꯍꯤꯠꯂꯔ ꯁꯥꯕ ꯇꯣꯝꯕ꯫ ꯖꯔꯃꯟꯒꯤ ꯅꯥꯒꯔꯤꯛ ꯈꯨꯗꯤꯡꯃꯛ ꯑꯩꯅ ꯍꯥꯏꯔꯤꯕ ꯂꯤꯁꯁꯤꯡꯗꯣ ꯃꯊꯪ, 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 ꯃꯊꯪ ꯄꯥꯊꯣꯛꯂꯛꯎ꯫ ꯃꯗꯨꯗꯒꯤꯗꯤ ꯑꯩꯅ ꯃꯊꯪ, ꯃꯊꯪ, ꯃꯊꯪ ꯅꯉꯣꯟꯗ ꯍꯥꯏꯔꯛꯀꯅꯤ꯫ Come on, come on, come on. ꯄꯥꯊꯣꯛ꯫ ꯃꯊꯪꯁꯤꯗꯤ ꯁꯤꯡꯒꯔ ꯕꯤ ꯀꯨꯟꯖꯕꯤꯍꯥꯔꯤ ꯁꯔꯃ꯫ ꯇꯤꯟꯕꯤꯔꯤꯕ ꯑꯍꯜ ꯂꯃꯟ, ꯑꯣꯖꯥ, ꯂꯥꯏ ꯒꯨꯔꯨ, ꯃꯄꯥꯡ ꯈ꯭ꯋꯥꯏ ꯄꯨꯝꯅꯃꯛꯄꯨ ꯀꯔꯤꯁꯨ ꯈꯪꯖꯗ꯭ꯔꯕ ꯇꯣꯟꯖꯔꯕ ꯅꯅꯥꯏ, ꯈ꯭ꯋꯥꯏꯗꯒꯤ ꯍꯦꯟꯅ ꯇꯣꯟꯖꯔꯕ ꯃꯨꯔꯈ ꯑꯩꯍꯥꯛꯅ ꯀꯧꯅꯣꯟꯖꯔꯤ꯫ ꯚꯥꯕꯣꯛ ꯃꯔꯛꯇꯒꯤ ꯈ꯭ꯋꯥꯏꯗꯒꯤ ꯍꯦꯟꯅ ꯅꯨꯡꯁꯤꯖꯕ, ꯈ꯭ꯋꯥꯏꯗꯒꯤ ꯍꯦꯟꯅ ꯑꯩꯅ ꯈ꯭ꯋꯥꯏꯗꯒꯤ ꯍꯦꯟꯅ ꯂꯨꯅ ꯈꯟꯖꯕꯗꯤ ꯅꯨꯄꯤ ꯈꯨꯗꯤꯡꯃꯛ ꯄꯂꯦꯝ ꯏꯃꯥꯅꯤ, ꯅꯨꯄꯤ ꯈꯨꯗꯤꯡꯃꯛ ꯄꯨꯅꯦꯝꯁꯤ꯫ ꯔꯪꯒꯤꯂꯥꯜ꯫ ꯑꯩꯁꯤꯕꯨ ꯈꯖꯥꯏꯗ ꯍꯪꯉꯒ ꯀꯔꯤ ꯌꯣꯜꯂꯤꯅꯤ ꯈꯪꯒꯅꯤ ꯇꯧꯔꯤꯁꯦ꯫ ꯐꯩꯖꯣꯝ ꯊꯨꯞꯐꯝꯁꯤꯕꯨ ꯀꯗꯣꯝꯗꯅꯣ ꯍꯪꯒꯗꯕꯁꯤꯕꯨ ꯀꯅꯥꯗ ꯍꯪꯒꯦ? ꯑꯥꯗ ꯅꯤꯄꯥ ꯑꯃꯗꯤ ꯂꯥꯛꯏꯁꯦ, ꯑꯁꯤꯗꯤ ꯍꯦꯛꯇ ꯍꯪꯉꯂꯣꯏ꯫ ꯍꯦ ꯏꯕꯨꯡꯉꯣ, ꯅꯪ ꯈꯨꯔꯥ ꯀꯩꯅꯣꯝꯇ ꯍꯪꯖꯒꯦ꯫ ꯈꯨꯔꯥ ꯀꯩꯅꯣ? ꯏꯕꯨꯡꯉꯣ, ꯅꯣꯏ ꯕꯖꯥꯔꯒꯤ ꯈꯨꯔꯥꯗꯤ ꯏꯀꯥ ꯀꯥꯗꯅ ꯀꯗꯥꯏꯗ ꯀꯔꯤ ꯌꯣꯜꯂꯤꯕ, ꯀꯗꯥꯏꯗ ꯀꯔꯤ ꯊꯣꯛꯏꯕ ꯑꯗꯨ ꯈꯪꯗ꯭ꯔꯕꯅꯤꯗꯣ꯫ ꯈꯨꯔꯥ ꯍꯪꯕꯤꯌꯨ ꯀꯩꯅꯣ? ꯍꯦ ꯏꯕꯨꯡꯉꯣ, ꯐꯩꯖꯣꯝ ꯊꯨꯞꯐꯝꯁꯤꯕꯨ ꯀꯗꯣꯝꯗꯅꯣ? ꯈꯣꯡꯃꯟ ꯑꯆꯧꯕꯤ꯫ ꯑꯣ, ꯃꯣꯏ ꯄꯥꯕꯨꯡ, ꯑꯩꯅꯅꯦ, ꯉꯁꯥꯏꯗꯒꯤ ꯏꯆꯥꯁꯤꯡꯁꯦ ꯑꯃꯁꯨ ꯆꯥꯅꯅꯕ ꯑꯃꯁꯨ ꯆꯥ, ꯁꯣꯔꯥ ꯐꯪꯉꯦ, ꯅꯥꯀꯜ ꯑꯃꯗ ꯐꯝ, ꯆꯦꯕꯥꯛ ꯑꯃ ꯄꯨꯁꯜꯂꯛꯏ꯫ ꯀꯣꯟꯅꯔꯣꯏꯗ꯭ꯔꯥꯅ ꯈꯟꯕꯗꯒꯤ ꯅꯥꯀꯜ ꯑꯃꯗ ꯑꯃꯨꯛ ꯆꯦꯟꯗꯅ ꯃꯣꯏ ꯄꯥꯕꯨꯡꯒꯤꯁꯨ ꯄꯨꯁꯜꯂꯛꯏ꯫ ꯁꯤꯗꯕꯨ ꯁꯣꯅꯣ ꯆꯨꯏ ꯄꯥꯡ ꯆꯨꯏꯅꯦ, ꯁꯤꯕꯨ ꯀꯔꯤꯅꯣ ꯃꯣꯏ ꯄꯥꯕꯨꯡ? ꯆꯞ ꯆꯥꯖꯩ ꯏꯇꯥ꯫ ꯀꯩꯅꯣꯅꯦ, ꯈꯟꯕꯤꯔꯛꯄ ꯏꯁꯩ, ꯑꯣ, ꯌꯥꯝ, ꯑꯗꯨ, ꯍꯣꯏ, ꯁꯛꯆꯒꯦ, ꯑꯗꯨꯒꯨꯝꯕ, ꯇꯞ ꯇꯥꯅ ꯌꯥꯔꯦ꯫ ꯇꯥꯅꯤꯡꯉꯦ ꯇꯧ, ꯇꯥꯅꯤꯡꯉꯦ ꯇꯧ꯫ ꯑꯥꯔ ꯀꯦ ꯁꯅꯥꯇꯣꯟ꯫ ꯀꯅꯥꯅꯣ ꯑꯥꯗ ꯂꯥꯛꯏꯁꯤ ꯀꯅꯥꯅꯣ? ꯑꯩꯒꯤ ꯊꯃꯣꯏꯗ ꯈ꯭ꯋꯥꯏꯗꯒꯤꯅ ꯄꯥꯝꯖꯕ, ꯈ꯭ꯋꯥꯏꯗꯒꯤꯅ ꯈꯣꯟꯖꯦꯜ ꯇꯥꯈꯤꯕ ꯅꯨꯄꯥꯗꯣ ꯅꯪ ꯅꯠꯇꯕꯅꯤꯅꯦ ꯇꯥꯃꯣ꯫ ꯍꯥꯏꯕꯤꯌꯨ, ꯅꯪ ꯀꯅꯥꯅꯣ? ꯑꯝꯇ ꯍꯥꯏꯕꯤꯌꯨ ꯇꯥꯃꯣ꯫ ꯍꯦꯄꯤ ꯔꯥꯖꯦꯟ꯫ ꯀꯅꯥꯅꯣ? ꯑꯥꯗ ꯀꯣꯏꯆꯦꯟ ꯆꯦꯟꯗꯨꯅ ꯀꯣꯏꯂꯥꯡ ꯂꯥꯡꯗꯅ ꯂꯩꯔꯣ? ꯁꯤꯗ ꯂꯥꯛꯑꯣ꯫ ꯍꯩꯃꯥ, ꯑꯁꯤꯒꯤ ꯌꯦꯟ ꯑꯁꯤꯗꯤ ꯆꯥꯎꯔꯦꯅꯦꯍꯦ꯫ ꯀꯅꯥ ꯀꯅꯥꯅꯣ ꯑꯝꯇ ꯐꯥꯃꯤꯟꯅꯁꯤ, ꯆꯥꯃꯤꯟꯅꯁꯤ ꯂꯥꯎꯅꯦ꯫ ꯑꯔꯣꯏꯕ ꯑꯣꯏꯅ ꯍꯤꯟꯗꯤ ꯐꯤꯂꯝꯒꯤ ꯃꯃꯤꯡ ꯆꯠꯂꯕ ꯁꯥꯍꯔꯨꯈ ꯈꯥꯟ꯫ अंजलि, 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 अंजलि। मैं सरवन, सरवन, मैं हूँ सरवन। तुम कैसे है यूं मुस्कुराए, तुम लेने जाने का सपने देखा है। अंजलि। अब तो मेरा भी सपने तो छोड़ा है। क्या करूँ हाय? खुश खुश होता है अंजलि। हाँ। ꯌꯥꯝ ꯅꯨꯡꯉꯥꯏꯖꯔꯦ ꯑꯣꯖꯥ, ꯉꯁꯤꯒꯤ ꯅꯨꯡꯉꯥꯏꯔꯕ ꯃꯄꯨꯡꯐꯝꯁꯤꯗ ꯑꯣꯖꯥꯒꯤ ꯄꯤꯊꯣꯔꯛꯄ ꯑꯃꯁꯨꯡ ꯏꯁꯥꯒꯤ ꯍꯣꯠꯅꯖꯕꯒꯤ ꯍꯦꯟꯒꯠꯂꯛꯄ ꯇꯦꯂꯦꯟ ꯀꯌꯥ ꯑꯃ ꯃꯌꯥꯝꯗ ꯁꯣ ꯇꯧꯗꯨꯅ ꯉꯥꯏꯍꯥꯛ ꯃꯌꯥꯝꯕꯨ ꯄꯣꯊꯥꯍꯟꯕꯤꯔꯝꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫